ꯌꯨꯀ꯭ꯔꯦꯟꯕꯨ ꯑꯅꯤ ꯊꯣꯛꯅ ꯈꯥꯏꯗꯣꯛꯅꯕ ꯔꯁꯤꯌꯥꯅ ꯑꯍꯦꯟꯕ ꯂꯥꯟꯃꯤ ꯊꯣꯝꯖꯤꯟꯗꯨꯅ ꯂꯥꯟꯗꯥꯔꯦ꯫ ꯌꯨꯀ꯭ꯔꯦꯟꯗ ꯂꯥꯟꯗꯥꯔꯤꯕ ꯔꯁꯤꯌꯥꯅ ꯃꯁꯥꯒꯤ ꯑꯔꯩꯕ ꯃꯤꯂꯤꯇꯔꯤ ꯃꯄꯥꯡꯒꯜ ꯁꯤꯖꯤꯟꯅꯗꯨꯅ ꯑꯅꯧꯕ ꯇꯥꯡꯀꯛꯀꯤ ꯂꯥꯟ ꯍꯧꯕ ꯑꯣꯏꯅ ꯌꯨꯀ꯭ꯔꯦꯟꯕꯨ ꯑꯅꯤ ꯊꯣꯛꯅ ꯈꯥꯏꯗꯣꯛꯅꯕ ꯀꯟꯅ ꯍꯣꯠꯅꯔꯤ꯫ ꯏꯟꯗꯁꯇ꯭ꯔꯤ ꯃꯔꯥꯡ ꯀꯥꯏꯅ ꯂꯩꯕ ꯌꯨꯀ꯭ꯔꯦꯟꯒꯤ ꯅꯣꯡꯄꯣꯛ ꯂꯝꯗꯝ ꯑꯁꯤ ꯇꯣꯈꯥꯏꯅ ꯇꯥꯍꯟꯅꯕꯒꯤꯗꯃꯛ ꯌꯨꯀ꯭ꯔꯦꯟꯒꯤ ꯁꯔꯀꯥꯔꯅ ꯀꯟꯇ꯭ꯔꯣꯜ ꯇꯧꯕ ꯁꯤꯇꯤ ꯑꯃꯁꯨꯡ ꯇꯥꯎꯟꯁꯤꯡꯗ ꯀꯟꯅ ꯑꯦꯇꯦꯛ ꯇꯧꯔꯤ ꯑꯃꯁꯨꯡ ꯑꯍꯦꯟꯕ ꯂꯥꯟꯃꯤ ꯀꯌꯥꯁꯨ ꯊꯥꯖꯤꯜꯂꯛꯈ꯭ꯔꯦ ꯍꯥꯏꯔꯤ꯫ ꯃꯅꯤꯡ ꯃꯈꯥ ꯇꯝꯂꯦ ꯍꯥꯏꯅ ꯂꯥꯎꯊꯣꯛꯈ꯭ꯔꯕ ꯂꯨꯍꯥꯟꯁ꯭ꯛ ꯑꯃꯁꯨꯡ ꯗꯣꯅꯦꯠꯁ꯭ꯛꯅ ꯁꯥꯕ ꯗꯣꯟꯕꯥꯁ ꯍꯥꯏꯔꯒ ꯈꯪꯅꯕ ꯂꯝꯗꯝ ꯑꯁꯤ ꯔꯦꯕꯦꯜꯁꯤꯡꯅ ꯈꯨꯗꯨꯝ ꯆꯟꯕ ꯈꯔ ꯑꯃꯁꯨꯡ ꯌꯨꯀ꯭ꯔꯦꯅꯤꯌꯟ ꯁꯔꯀꯥꯔꯅ ꯈꯨꯗꯨꯝ ꯆꯟꯕ ꯈꯔ ꯂꯩꯔꯦ꯫ ꯍꯧꯈꯤꯕ ꯆꯍꯤ 8ꯁꯤꯗ ꯔꯦꯕꯦꯜꯁꯤꯡꯒ ꯂꯥꯟ ꯁꯣꯛꯅꯗꯨꯅ ꯂꯥꯛꯄ ꯗꯣꯟꯕꯥꯁꯀꯤ ꯕꯨꯃꯔꯦꯡ ꯁꯦꯞ ꯑꯣꯏꯕ ꯐ꯭ꯔꯟꯠ ꯂꯥꯏꯟꯗ ꯔꯁꯤꯌꯟ ꯐꯣꯔꯁꯦꯁꯅ ꯑꯀꯟꯕ ꯃꯑꯣꯡꯗ ꯑꯦꯇꯦꯛ ꯇꯧꯔꯦ꯫ ꯌꯨꯀ꯭ꯔꯦꯟꯒꯤ ꯀꯦꯄꯤꯇꯦꯜ ꯀꯤꯞ ꯈꯨꯗꯨꯝ ꯆꯟꯅꯅꯕ ꯍꯣꯠꯅꯕꯗ ꯃꯥꯏꯊꯤꯈꯤꯕ ꯔꯁꯤꯌꯟ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯗꯣꯟꯕꯥꯁ ꯂꯝꯗꯝ ꯑꯁꯤꯗꯤ ꯁꯨꯡꯁꯣꯏ ꯁꯣꯏꯗꯅ ꯇꯣꯈꯥꯏꯅ ꯇꯥꯍꯟꯅꯕ ꯍꯣꯠꯅꯔꯦ꯫ ꯗꯣꯟꯕꯥꯁꯇ ꯌꯥꯝꯅ ꯃꯔꯨꯑꯣꯏꯕ ꯍꯤꯊꯥꯡꯐꯝ ꯁꯤꯇꯤ ꯑꯣꯏꯔꯤꯕ ꯃꯥꯔꯤꯌꯣꯄꯣꯜꯗ ꯁ꯭ꯇꯤꯜ ꯄ꯭ꯂꯥꯟꯠ ꯑꯃꯗ ꯂꯩꯔꯤꯕ ꯌꯨꯀ꯭ꯔꯦꯅꯤꯌꯟ ꯐꯣꯔꯁꯦꯁ ꯄꯨꯂꯞ ꯍꯥꯠꯇꯣꯛꯅꯕꯒꯤ ꯄꯥꯟꯗꯝꯗ ꯔꯁꯤꯌꯟ ꯃꯤꯂꯤꯇꯔꯤꯅ ꯑꯆꯧꯕ ꯕꯣꯝꯁꯤꯡ ꯊꯥꯗꯕ ꯍꯧꯈ꯭ꯔꯦ ꯍꯥꯏꯔꯦ꯫ ꯃꯤꯆꯝ ꯀꯌꯥꯁꯨ ꯆꯪꯖꯐꯝ ꯂꯧꯔꯒ ꯂꯩꯔꯤꯕ ꯀꯤꯂꯣꯃꯤꯇꯔ 11ꯒꯤ ꯑꯦꯔꯤꯌꯥ ꯀꯣꯟꯕ ꯁ꯭ꯇꯤꯜ ꯄ꯭ꯂꯥꯟꯠ ꯑꯁꯤꯗ ꯔꯁꯤꯌꯥꯅ ꯕꯣꯝ ꯑꯦꯇꯦꯛ ꯇꯧꯕꯗ ꯃꯤ ꯆꯥ ꯀꯌꯥ ꯂꯩꯕ ꯍꯣꯁꯄꯤꯇꯥꯜ ꯑꯃꯁꯨ ꯀꯥꯏꯈ꯭ꯔꯦ ꯍꯥꯏꯔꯦ꯫ ꯌꯨꯀ꯭ꯔꯦꯟꯒꯤ ꯖꯦꯅꯔꯦꯜ ꯁ꯭ꯇꯥꯐꯅ ꯐꯣꯡꯗꯣꯛꯈꯤꯕ ꯃꯇꯨꯡ ꯏꯟꯅ, ꯃꯥꯔꯤꯌꯣꯄꯣꯜꯒꯤ ꯑꯖꯣꯚꯁ꯭ꯇꯥꯜ ꯁ꯭ꯇꯤꯜ ꯄ꯭ꯂꯥꯟꯠꯇ ꯂꯩꯔꯤꯕ ꯌꯨꯀ꯭ꯔꯦꯅꯤꯌꯟ ꯇ꯭ꯔꯨꯞꯁꯤꯡ ꯃꯥꯏꯊꯤꯕ ꯄꯤꯕ ꯍꯥꯏꯕꯁꯤ ꯔꯁꯤꯌꯥꯒꯤ ꯍꯧꯖꯤꯛꯀꯤ ꯑꯣꯏꯅ ꯈ꯭ꯋꯥꯏꯗꯒꯤ ꯃꯔꯨꯑꯣꯏꯕ ꯊꯕꯛ ꯑꯣꯏꯔꯦ ꯍꯥꯏꯔꯦ꯫ ꯐ꯭ꯔꯟꯠ ꯂꯥꯏꯟꯁꯤꯡꯗ ꯑꯁꯣꯟꯕ ꯃꯐꯝꯁꯤꯡ ꯊꯤꯗꯨꯅ ꯔꯁꯤꯌꯥꯅ ꯑꯦꯇꯦꯛ ꯇꯧꯔꯤ ꯍꯥꯏꯅ ꯖꯦꯅꯔꯦꯜ ꯁ꯭ꯇꯥꯐꯅ ꯍꯥꯏꯈꯤ꯫ ꯌꯨꯀ꯭ꯔꯦꯟꯒꯤ ꯅꯣꯡꯄꯣꯛꯂꯣꯝꯗ ꯂꯩꯕ ꯈꯥꯔꯀꯤꯚ ꯑꯃꯁꯨꯡ ꯀ꯭ꯔꯥꯃꯥꯇꯣꯔꯁ꯭ꯛ ꯁꯤꯇꯤꯁꯤꯡꯗꯁꯨ ꯔꯁꯤꯌꯥꯅ ꯌꯥꯝꯅ ꯇꯝꯊꯤꯅ ꯑꯦꯇꯦꯛ ꯇꯧꯔꯦ꯫ ꯗꯣꯟꯕꯥꯁꯀꯤ ꯅꯣꯡꯆꯨꯞꯇ ꯂꯩꯕ ꯖꯥꯄꯣꯔꯤꯖꯥ ꯑꯃꯁꯨꯡ ꯗꯤꯅꯤꯄ꯭ꯔꯣꯠꯇꯁꯨ ꯔꯁꯤꯌꯥꯅ ꯃꯤꯁꯥꯏꯜ ꯑꯦꯇꯦꯛ ꯀꯌꯥ ꯇꯧꯔꯦ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯂꯥꯟ ꯑꯁꯤꯗ ꯔꯁꯤꯌꯥꯅ ꯑꯔꯩ ꯑꯔꯩꯕ ꯂꯪꯁꯤꯜꯂꯛꯂꯤ ꯍꯥꯏꯅ ꯐꯣꯡꯗꯣꯛꯈꯤ꯫ ꯂꯥꯟꯒꯤꯗꯃꯛ ꯃꯁꯥ ꯈꯤꯡꯂꯕ ꯔꯁꯤꯌꯟ ꯐꯣꯔꯁꯦꯁ ꯑꯌꯥꯝꯕ ꯌꯨꯀ꯭ꯔꯦꯟꯗ ꯊꯥꯖꯤꯜꯂꯛꯂꯤ ꯑꯃꯁꯨꯡ ꯉꯝꯈꯩꯗ ꯂꯩꯔꯦ꯫ ꯑꯩꯈꯣꯏꯒꯤ ꯃꯥꯌꯣꯛꯇ ꯂꯥꯟ ꯁꯣꯛꯅꯅꯕꯒꯤꯗꯃꯛ ꯃꯈꯣꯏꯅ ꯑꯔꯩꯕ ꯃꯈꯩ ꯏꯟꯁꯤꯜꯂꯛꯂꯤ ꯍꯥꯏꯅ ꯖꯦꯂꯦꯟꯁꯀꯤꯅ ꯃꯍꯥꯛꯀꯤ ꯅꯨꯃꯤꯗꯥꯡ ꯈꯨꯗꯤꯡꯒꯤ ꯊꯥꯗꯣꯛꯄ ꯚꯤꯗꯤꯑꯣ ꯄꯥꯎꯖꯦꯜꯗ ꯐꯣꯡꯗꯣꯛꯈꯤ꯫ ꯔꯁꯤꯌꯥꯅ ꯃꯤꯂꯤꯇꯔꯤ ꯁꯥꯏꯠ ꯈꯛꯇꯗ ꯑꯦꯇꯦꯛ ꯇꯧꯕꯅꯤ ꯍꯥꯏꯅ ꯀ꯭ꯂꯦꯝ ꯇꯧꯔꯕꯁꯨ, ꯃꯈꯣꯏꯅ ꯔꯦꯁꯤꯗꯦꯟꯁꯤꯌꯦꯜ ꯑꯦꯔꯤꯌꯥꯗ ꯃꯈꯥ ꯇꯥꯅ ꯇꯥꯔꯒꯦꯠ ꯇꯧꯗꯨꯅ ꯃꯤꯆꯝꯁꯤꯡ ꯍꯥꯠꯂꯦ꯫ ꯂꯥꯟ ꯑꯁꯤꯗ ꯔꯁꯤꯌꯥꯟ ꯑꯥꯔꯃꯤ ꯑꯁꯤ ꯄ꯭ꯔꯤꯊꯤꯕꯤꯗ ꯈ꯭ꯋꯥꯏꯗꯒꯤ ꯆꯥꯎꯈꯠꯇꯕ ꯑꯃꯁꯨꯡ ꯃꯤꯒꯤ ꯃꯇꯧ ꯑꯣꯏꯗꯕ ꯑꯥꯔꯃꯤꯅꯤ ꯍꯥꯏꯅ ꯃꯇꯝ ꯄꯨꯝꯕꯒꯤ ꯑꯣꯏꯅ ꯏꯇꯤꯍꯥꯁꯇ ꯏꯖꯔꯦ ꯍꯥꯏꯅ ꯖꯦꯂꯦꯟꯁꯀꯤꯅ ꯍꯥꯏꯈꯤ꯫ ꯃꯥꯔꯤꯌꯣꯄꯣꯜꯒꯤ ꯁꯤꯇꯤ ꯄ꯭ꯂꯥꯟꯗ ꯂꯩꯔꯤꯕ ꯌꯨꯀ꯭ꯔꯦꯅꯤꯌꯟ ꯗꯤꯐꯦꯟꯗꯔꯁꯤꯡ ꯑꯁꯤꯒ ꯖꯦꯜꯗ ꯅꯝꯁꯤꯟꯗꯨꯅ ꯂꯩꯔꯤꯕ ꯄ꯭ꯔꯣ ꯔꯁꯤꯌꯟ ꯄꯥꯔꯇꯤ ꯑꯃꯒꯤ ꯂꯤꯗꯔ ꯚꯤꯛꯇꯔ ꯃꯦꯗꯚꯦꯗꯆꯨꯛꯀ ꯈꯨꯠꯁꯤꯟꯅꯁꯤ ꯍꯥꯏꯅ ꯐꯣꯡꯗꯣꯛꯄꯗ ꯔꯁꯤꯌꯥꯒꯤ ꯃꯥꯏꯀꯩꯗꯒꯤ ꯄꯥꯎꯈꯨꯝ ꯑꯃꯠꯇ ꯄꯤꯔꯛꯇ꯭ꯔꯤ ꯍꯥꯏꯅ ꯖꯦꯂꯦꯟꯁꯀꯤꯅ ꯍꯥꯏꯈꯤ꯫ ꯃꯔꯛꯁꯤꯗ ꯌꯨꯅꯥꯏꯇꯦꯗ ꯁ꯭ꯇꯦꯠꯀꯤ ꯁꯦꯅꯤꯌꯔ ꯑꯣꯏꯔꯕ ꯗꯤꯐꯦꯟꯁ ꯑꯣꯐꯤꯁꯤꯌꯦꯜ ꯑꯃꯅ ꯍꯧꯈꯤꯕ ꯄꯨꯡ 24ꯁꯤꯗ ꯔꯁꯤꯌꯥꯅ ꯌꯨꯀ꯭ꯔꯦꯟꯗ ꯂꯥꯟꯗꯥꯅꯕꯒꯤꯗꯃꯛ ꯕꯇꯥꯂꯤꯌꯟ ꯇꯦꯛꯇꯤꯀꯦꯜ ꯒ꯭ꯔꯨꯞ ꯍꯥꯏꯔꯒ ꯈꯪꯅꯕ ꯀꯣꯝꯕꯦꯠ ꯌꯨꯅꯤꯠ ꯑꯅꯤꯈꯛꯁꯨ ꯄꯨꯁꯤꯜꯂꯛꯈ꯭ꯔꯦ ꯍꯥꯏꯅ ꯐꯣꯡꯗꯣꯛꯈ꯭ꯔꯦ꯫ ꯃꯁꯤ ꯊꯥꯔꯒ ꯌꯨꯀ꯭ꯔꯦꯟꯒꯤ ꯈꯥ ꯑꯃꯁꯨꯡ ꯅꯣꯡꯄꯣꯛꯇ ꯂꯥꯟꯗꯥꯕꯗ ꯌꯥꯎꯔꯤꯕ ꯔꯁꯤꯌꯥꯒꯤ ꯑꯄꯨꯟꯕ ꯌꯨꯅꯤꯠ ꯃꯁꯤꯡꯁꯤ 78 ꯌꯧꯈ꯭ꯔꯦ꯫ ꯃꯁꯤ ꯃꯃꯥꯡ ꯆꯌꯣꯜꯗ 65 ꯑꯣꯏꯔꯝꯕꯅꯤ ꯍꯥꯏꯔꯤ꯫ US defence ꯗꯤꯄꯥꯔꯠꯃꯦꯟꯠꯅ ꯊꯥꯖꯕꯒꯤ ꯃꯇꯨꯡ ꯏꯟꯅ ꯂꯥꯟ ꯑꯁꯤ ꯍꯧꯕ ꯃꯇꯝꯗ ꯌꯨꯅꯤꯠ ꯑꯃꯗ ꯂꯥꯟꯃꯤ 700ꯇꯒꯤꯅ 800 ꯑꯣꯏꯈꯤ꯫ ꯃꯔꯝ ꯑꯗꯨꯅ ꯍꯧꯖꯤꯛ ꯁꯤꯖꯤꯟꯅꯔꯤꯕ ꯂꯥꯟꯃꯤ ꯃꯁꯤꯡꯁꯤ 55,000ꯗꯒꯤ 62,000 ꯐꯥꯎꯕ ꯑꯣꯏꯒꯅꯤ ꯍꯥꯏꯔꯤ꯫ ꯌꯨꯔꯣꯄꯤꯌꯟ ꯌꯨꯅꯤꯌꯟ, EUꯒꯤ ꯑꯣꯐꯤꯁꯤꯌꯦꯜ ꯑꯃꯅꯁꯨ ꯗꯣꯟꯕꯥꯁꯇ ꯔꯁꯤꯌꯥꯅ ꯃꯤꯔꯩꯕꯥꯛꯀꯤ ꯈꯨꯟꯅꯦꯛ ꯂꯥꯟꯃꯤ 10,000ꯗꯒꯤ 20,000 ꯐꯥꯎꯕꯁꯨ ꯄꯨꯁꯤꯜꯂꯛꯈ꯭ꯔꯦ ꯍꯥꯏꯅ ꯐꯣꯡꯗꯣꯛꯈꯤ꯫ ꯃꯈꯣꯏꯁꯤ ꯔꯁꯤꯌꯥꯒꯤ ꯄ꯭ꯔꯥꯏꯚꯦꯠ ꯋꯦꯒꯅꯔ ꯒ꯭ꯔꯨꯞꯀꯤ ꯐꯥꯏꯇꯔꯁꯤꯡ ꯑꯃꯁꯨꯡ ꯁꯤꯔꯤꯌꯥ ꯑꯃꯗꯤ ꯂꯤꯕꯤꯌꯥꯗ ꯂꯥꯟ ꯁꯣꯛꯅꯗꯨꯅ ꯂꯥꯛꯈꯤꯕ ꯃꯨꯁꯂꯤꯝ ꯐꯥꯏꯇꯔꯁꯤꯡꯅꯤ ꯍꯥꯏꯔꯤ꯫ ꯃꯅꯤꯡ ꯃꯈꯥ ꯇꯝꯕ ꯂꯩꯕꯥꯛ ꯑꯃꯒꯤ ꯃꯥꯌꯣꯛꯇ ꯂꯥꯟꯗꯥꯗꯨꯅ ꯈꯥꯏꯗꯣꯛꯅꯕ ꯍꯣꯠꯅꯔꯤꯕ ꯊꯧꯁꯤꯜ ꯑꯁꯤꯗ ꯅꯣꯡꯆꯨꯞ ꯂꯩꯕꯥꯛꯁꯤꯡꯅ ꯀꯟꯅ ꯌꯥꯅꯤꯡꯗꯕ ꯐꯣꯡꯗꯣꯛꯂꯗꯨꯅ ꯌꯨꯀ꯭ꯔꯦꯟꯒꯤ ꯃꯐꯝꯗ ꯃꯈꯥ ꯇꯥꯅ ꯃꯇꯦꯡ ꯄꯥꯡꯕꯒꯤ ꯊꯕꯛ ꯆꯠꯊꯔꯤ꯫ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯖꯣ ꯕꯥꯏꯗꯦꯟꯅ ꯅꯨꯃꯤꯠ ꯈꯔꯅꯤꯁꯤꯗ ꯑꯅꯧꯕ ꯈꯨꯠꯂꯥꯏꯒꯤ ꯄꯦꯀꯦꯖ ꯑꯃ ꯂꯥꯎꯊꯣꯛꯂꯒꯅꯤ ꯍꯥꯏꯅ ꯊꯥꯖꯔꯤ꯫ ꯃꯁꯤꯗ ꯑꯍꯦꯟꯕ ꯑꯥꯔꯇꯤꯂꯔꯤ ꯑꯃꯁꯨꯡ ꯑꯦꯃꯨꯅꯦꯁꯟ ꯌꯥꯎꯒꯅꯤ ꯍꯥꯏꯅ ꯃꯃꯤꯡ ꯃꯊꯥ ꯇꯥꯛꯊꯣꯛꯈꯤꯗꯕ USꯀꯤ ꯑꯣꯐꯤꯁꯤꯌꯦꯜ ꯑꯃꯅ ꯍꯥꯏꯈꯤ꯫ ꯀꯅꯥꯗꯥ ꯑꯃꯁꯨꯡ ꯅꯦꯗꯔꯂꯦꯟꯁꯁꯨ ꯌꯨꯀ꯭ꯔꯦꯟꯒꯤ ꯃꯐꯝꯗ ꯍꯦꯟꯅ ꯆꯥꯎꯕ ꯈꯨꯠꯂꯥꯏꯁꯤꯡ ꯊꯥꯖꯤꯟꯅꯅꯕ ꯊꯧꯔꯥꯡ ꯇꯧꯔꯦ ꯍꯥꯏꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫